ꯍꯌꯦꯡꯒꯤ ꯑꯩꯈꯣꯏꯒꯤ ꯄꯟꯆꯝꯅꯤꯒꯤ ꯇꯧꯕ ꯌꯥꯕ ꯈꯔ ꯑꯩ ꯈꯤꯇꯪ ꯉꯁꯤ ꯁꯦꯌꯔ ꯇꯧꯖꯔꯛꯑꯒꯦꯀꯣ꯫ ꯑꯗꯣ ꯈꯔ ꯑꯃꯗꯤ ꯉꯁꯤ ꯇꯧꯋꯦ, ꯈꯔ ꯑꯃꯅ ꯍꯌꯦꯡ ꯇꯧꯋꯦꯀꯣ꯫ ꯍꯌꯦꯡ ꯇꯧꯔꯁꯨ ꯀꯩꯁꯨ ꯀꯥꯏꯗꯦꯀꯣ, ꯍꯥꯏꯗꯤ ꯑꯩꯈꯣꯏꯒꯤ ꯀꯦꯂꯦꯟꯗꯔꯗꯗꯤ ꯍꯌꯦꯡ ꯑꯗꯨꯝ ꯑꯣꯏꯕꯅꯦꯀꯣ꯫ ꯑꯗꯣ ꯁꯤꯗ ꯍꯥꯏꯐꯦꯠꯇꯪ ꯁꯦꯌꯔ ꯇꯧꯖꯔꯛꯀꯦꯀꯣ꯫ ꯍꯥꯏꯗꯤ ꯖꯒꯥ ꯑꯃ ꯃꯈꯥꯗ ꯑꯗꯨꯝ ꯀꯩꯅꯣ ꯇꯧꯔꯁꯦꯀꯣ꯫ ꯑꯗꯨꯝ ꯃꯆꯨ ꯑꯣꯏꯅ ꯈꯤꯇꯪ ꯂꯧꯁꯦ꯫ ꯏꯁꯤꯡ ꯈꯤꯛꯇꯣꯛꯄꯤꯔꯣꯀꯣ ꯑꯍꯥꯟꯕꯗ, ꯍꯥꯏꯗꯤ ꯋꯥꯏ ꯇꯩꯊꯣꯛ ꯈꯣꯠꯇꯣꯛ ꯏꯁꯤꯡ ꯈꯤꯛꯇꯣꯛꯄꯤꯔꯣ꯫ ꯑꯗꯨꯒ ꯌꯥꯏꯉꯪ ꯑꯁꯦꯡꯕ ꯈꯤꯇꯪ ꯂꯧꯔꯣꯀꯣ꯫ ꯍꯥꯏꯗꯤ ꯑꯩꯈꯣꯏꯅ ꯁꯨꯝ ꯈꯨꯕꯝ ꯑꯃ ꯊꯥꯕꯗ ꯍꯥꯏꯐꯦꯠꯇꯪ ꯀꯩꯅꯣꯝꯃ ꯍꯥꯏꯇꯥꯔꯦꯀꯣ, ꯑꯩꯈꯣꯏꯒꯤ ꯁ꯭ꯋꯥꯁꯇꯤꯛꯁꯦ ꯑꯗꯨꯝ ꯌꯦꯛꯑꯦꯅ ꯑꯩꯈꯣꯏꯅ ꯗꯤꯋꯥꯂꯤꯒꯤ ꯀꯩꯒꯤ ꯇꯧꯕ ꯃꯇꯝꯗꯁꯨꯀꯣ꯫ ꯑꯗꯣ ꯑꯍꯥꯟꯕꯗ ꯍꯥꯏꯗꯤ ꯑꯩꯈꯣꯏꯒꯤ ꯀꯩꯅꯣꯁꯤꯅꯀꯣ, ꯃꯆꯨꯁꯦ, ꯌꯥꯏꯉꯪꯁꯤꯅ ꯍꯥꯏꯗꯤ ꯁ꯭ꯋꯥꯁꯇꯤꯛꯀꯤ ꯀꯩꯅꯣꯁꯦ ꯌꯦꯛꯄꯤꯔꯅꯤꯀꯣ, ꯃꯥꯒꯤ ꯁꯤꯝꯕꯜꯁꯦ ꯌꯦꯛꯄꯤꯔꯅꯤꯀꯣ꯫ ꯑꯗꯨꯒꯤ ꯃꯇꯨꯡꯗ ꯐꯥꯟ ꯑꯃ ꯊꯥꯔꯒ ꯐꯤ ꯑꯉꯥꯡꯕ ꯃꯊꯛꯇ ꯊꯥꯖꯤꯜꯂꯁꯦꯀꯣ꯫ ꯑꯩ ꯈꯤꯇꯪ ꯚꯤꯗꯤꯑꯣꯁꯦ ꯁꯝꯗꯤ ꯁꯝꯃꯦꯀꯣ꯫ ꯑꯗꯨꯒ ꯐꯤ ꯍꯪꯒꯄꯥꯟ ꯑꯃ ꯃꯊꯛꯇ ꯊꯥꯕꯤꯌꯣ꯫ ꯐꯤ ꯍꯪꯒꯄꯥꯟꯁꯦ ꯑꯩꯈꯣꯏꯅ ꯀꯩꯅꯣ ꯅꯨꯃꯤꯠꯀꯤꯗꯤ ꯍꯪꯒꯄꯥꯟ ꯁꯤꯖꯤꯟꯅꯕꯁꯨ ꯐꯩ, ꯑꯗꯨꯒ ꯗ꯭ꯔꯦꯁꯀꯤ ꯑꯣꯏꯅ ꯍꯥꯏꯔꯒꯁꯨ ꯌꯦꯜꯂꯣ ꯃꯆꯨꯒꯤ ꯗ꯭ꯔꯦꯁꯀꯨꯝꯕ ꯀꯩꯒꯨꯝꯕ ꯑꯗꯨꯃꯥꯏꯅꯒꯨꯝꯕ ꯁꯦꯠꯄꯤꯌꯨꯀꯣ, ꯍꯥꯏꯗꯤ ꯀꯩꯅꯣ ꯇꯧꯕ ꯃꯇꯝꯗ ꯁꯅꯥ ꯃꯆꯨ, ꯌꯦꯜꯂꯣ ꯃꯆꯨꯒꯨꯝꯕ ꯀꯩꯒꯨꯝꯕꯀꯣ꯫ ꯑꯗꯣ ꯁꯤꯗ ꯆꯦꯡ ꯈꯛꯇꯪ ꯊꯝꯒꯦꯀꯣ ꯑꯩ ꯑꯍꯥꯟꯕꯗ꯫ ꯆꯦꯡꯁꯦ ꯈꯤꯇꯪ ꯊꯝꯃꯦ, ꯑꯗꯨꯒ ꯑꯩꯈꯣꯏꯒꯤ ꯀꯩꯅꯣ, ꯐꯣꯇꯣꯅꯤ ꯈꯪꯗꯦ, ꯀꯩꯅꯣꯅꯤ ꯈꯪꯗꯦ, ꯑꯔꯩꯕ ꯍꯥꯏꯇꯥꯔꯦꯀꯣ꯫ ꯄꯟꯆꯝꯅꯤꯗꯤ ꯉꯁꯥꯏ ꯁꯔꯁꯇꯤ ꯄꯨꯖꯥꯁꯦ ꯇꯧꯅꯩꯅꯀꯣ, ꯑꯗꯨꯗꯨꯅ ꯍꯥꯏꯗꯤ ꯁꯨꯃꯥꯏꯅ ꯑꯣꯏꯅ ꯊꯝꯃꯦ꯫ ꯑꯩꯉꯣꯟꯗ ꯑꯔꯩꯕ ꯐꯣꯇꯣ ꯐ꯭ꯔꯦꯝꯒꯨꯝꯕ ꯂꯩꯕꯗꯨꯅ ꯑꯣꯏꯅ ꯊꯝꯃꯦꯀꯣ꯫ ꯑꯗꯨꯒꯤ ꯃꯇꯨꯡꯗ ꯑꯩꯈꯣꯏꯅ ꯁꯨꯝ ꯇꯧꯕ ꯌꯥꯕꯁꯦꯀꯣ, ꯍꯥꯏꯗꯤ ꯑꯗꯨꯝ ꯊꯝꯕꯤꯔꯣ, ꯏꯁꯤꯡ, ꯍꯩꯔꯨꯛ ꯀꯔꯤ ꯀꯔꯥ ꯂꯩꯅꯀꯣ, ꯑꯩꯅ ꯍꯥꯞꯀꯗꯕ ꯈꯣꯠꯀꯗꯕ ꯃꯌꯥꯝꯗꯣ ꯂꯣꯏꯅꯃꯛꯁꯤꯗꯀꯣ꯫ ꯌꯥꯝ ꯀꯥ ꯍꯦꯟꯅ ꯚꯤꯗꯤꯑꯣꯁꯦ ꯑꯃꯃꯝ ꯑꯃꯃꯝ ꯇꯧꯔꯗꯤ ꯁꯦꯝꯃꯛꯑꯔꯣꯏꯒꯦ, ꯄꯨꯂꯞ ꯈꯤꯇꯪ ꯁꯝꯖꯤꯜꯂꯒ ꯑꯣꯏꯅ ꯇꯧꯔꯁꯦꯀꯣ꯫ ꯑꯗꯣ ꯉꯁꯥꯏꯒꯤ ꯏꯁꯤꯡꯒꯤ ꯑꯣꯏꯅ ꯍꯥꯏꯔꯒ ꯁꯤꯗ ꯑꯩꯅ ꯆꯦꯡ ꯈꯤꯇꯪ ꯊꯝꯃꯦꯀꯣ꯫ ꯆꯦꯡ ꯊꯝꯃꯤꯁꯦ, ꯆꯦꯡꯁꯤꯒꯤ ꯃꯊꯛꯁꯤꯗ ꯑꯩꯅ ꯑꯩꯈꯣꯏꯒꯤ ꯏꯁꯤꯡꯒꯤ ꯀꯩꯅꯣ ꯈꯨꯖꯥꯏ ꯃꯆꯥ ꯑꯃ ꯊꯝꯃꯦ꯫ ꯑꯗꯨꯒꯤ ꯃꯇꯨꯡꯗ ꯑꯩꯈꯣꯏꯅ ꯇꯧꯒꯗꯕꯁꯦ ꯀꯩꯅꯣ ꯍꯥꯏ ꯀꯥꯟꯁꯤꯗ, ꯑꯩꯈꯣꯏꯒꯤ ꯂꯩ, ꯑꯩꯅ ꯍꯪꯒꯄꯥꯟꯒꯨꯝꯕ ꯀꯠꯄꯤꯌꯨ ꯍꯥꯏꯀꯣ, ꯍꯪꯒꯄꯥꯟꯒ ꯑꯉꯧꯕꯒ ꯀꯩꯒ꯫ ꯑꯗꯣ ꯑꯉꯧꯕꯁꯦ ꯐꯪꯗ꯭ꯔꯦ ꯑꯩꯒꯤꯗꯤ, ꯑꯣꯟꯂꯥꯏꯟꯗꯒꯤ ꯂꯩꯕꯅꯤꯅ, ꯍꯥꯏꯗꯤ ꯁꯥꯠꯄ ꯈꯣꯠꯄ ꯂꯩꯇꯕꯅꯤꯅ, ꯍꯥꯏꯗꯤ ꯃꯤꯛꯁ ꯐ꯭ꯂꯥꯋꯔꯒꯨꯝꯕ ꯀꯩꯒꯨꯝꯕ, ꯑꯩꯈꯣꯏꯒꯤ ꯕ꯭ꯂꯦꯡꯀꯦꯠꯀꯨꯝꯕ ꯀꯩꯒꯨꯝꯕ ꯂꯩꯅꯀꯣ, ꯑꯗꯨꯝꯕꯗꯒꯤ ꯂꯩꯕꯅꯤꯅ ꯂꯩ ꯍꯪꯒꯄꯥꯟꯗꯤ, ꯀꯩꯅꯣ, ꯍꯪꯒꯄꯥꯟꯗꯤ ꯐꯪꯉꯦ, ꯑꯗꯨꯒ ꯑꯉꯧꯕ ꯃꯆꯨꯗꯤ ꯐꯪꯗ꯭ꯔꯦꯀꯣ꯫ ꯑꯗꯣ ꯍꯪꯒꯄꯥꯟꯁꯦ ꯑꯗꯨꯝ ꯀꯠꯆꯔꯦ ꯑꯩꯒꯤ ꯑꯣꯏꯅꯗꯤ꯫ ꯑꯗꯣ ꯁꯤꯗ ꯂꯩꯔꯤꯕ ꯀꯩꯅꯣ ꯃꯌꯥꯝꯁꯦꯀꯣ, ꯂꯣꯏꯔꯦꯀꯣ ꯁꯤꯗ꯫ ꯑꯗꯣ ꯑꯇꯩ ꯑꯇꯩ ꯑꯩꯈꯣꯏꯅ ꯁꯨꯝ ꯊꯝꯕ ꯌꯥꯕ ꯃꯌꯥꯝ ꯑꯃ ꯂꯩꯀꯣ, ꯍꯥꯏꯗꯤ ꯑꯩꯅ ꯁꯤꯖꯤꯟꯅꯔꯤꯕ ꯑꯩꯒꯤ ꯇꯦꯔꯣ ꯀꯥꯔꯠ ꯀꯔꯤ ꯀꯔꯥ ꯂꯩꯅ, ꯑꯉꯥꯡꯒꯤ ꯂꯥꯏꯔꯤꯛ ꯀꯔꯤ ꯀꯔꯥ ꯂꯣꯏ ꯊꯝꯕꯤꯔꯣꯀꯣ꯫ ꯑꯗꯣ ꯉꯁꯥꯏ ꯑꯊꯨꯝꯕꯒꯨꯝꯕꯁꯨ ꯈꯔ ꯊꯝꯃꯦꯀꯣ ꯑꯩꯅ꯫ ꯑꯗꯣ ꯁꯤꯗ ꯘꯤꯅ ꯃꯩ ꯀꯠꯄꯤꯌꯣ ꯌꯥꯔꯒꯗꯤꯀꯣ꯫ ꯘꯤꯅ ꯃꯩ ꯀꯠꯄꯤꯔꯅꯤ, ꯍꯩ ꯈꯛꯇꯪ ꯍꯥꯏꯇꯥꯔꯦ, ꯍꯩ ꯃꯈꯜ ꯑꯍꯨꯝꯂ ꯅꯠꯇ꯭ꯔꯒ ꯃꯉꯥꯔꯒꯨꯝꯕ ꯑꯗꯨꯃꯥꯏꯅ ꯊꯝꯕꯤꯔꯁꯦꯀꯣ꯫ ꯑꯗꯣ ꯁꯤꯗ ꯑꯩꯅ ꯊꯝꯃꯤꯕꯁꯦ ꯍꯩꯗꯤ ꯃꯈꯜ ꯑꯍꯨꯝꯈꯛ ꯊꯝꯃꯦꯀꯣ, ꯑꯊꯨꯝꯕ ꯈꯛꯇꯪ ꯊꯝꯃꯦꯀꯣ, ꯍꯪꯒꯄꯥꯟ ꯃꯆꯨꯒꯤ ꯀꯩꯒꯤ ꯑꯊꯨꯝꯕ ꯑꯃ ꯊꯝꯃꯦꯀꯣ꯫ ꯑꯗꯨꯒ ꯑꯩ ꯏꯁꯥ ꯏꯁꯥꯅ ꯁꯤꯖꯤꯟꯅꯔꯤꯕ ꯄꯣꯠ ꯍꯥꯏꯔꯁꯤꯅꯦꯀꯣ, ꯑꯩꯗꯣ ꯕꯤꯖꯤꯅꯦꯁ ꯇꯧꯋꯦ ꯍꯥꯏꯔꯒꯗꯤ ꯑꯩꯒꯤ ꯍꯤꯁꯥꯞꯀꯤ ꯕꯣꯏ ꯑꯣꯏꯔꯣ, ꯅꯠꯇ꯭ꯔꯒ ꯈꯨꯠꯂꯥꯏ ꯍꯥꯏꯇꯥꯔꯦꯀꯣ, ꯑꯩꯅ ꯑꯩꯒꯤ ꯄ꯭ꯔꯣꯐꯦꯁꯟꯗꯨꯒꯤ ꯃꯇꯨꯡ ꯏꯟꯅ ꯑꯩꯒꯤꯗꯤ ꯇꯦꯔꯣ ꯇꯧꯕꯅꯤꯅ ꯍꯥꯏꯗꯤ ꯇꯦꯔꯣ ꯀꯥꯔꯠꯁ ꯃꯌꯥꯝ ꯑꯃ ꯑꯩ ꯀꯠꯆꯔꯦꯀꯣ꯫ ꯑꯗꯨꯒ ꯑꯉꯥꯡꯒꯤ ꯂꯥꯏꯔꯤꯛꯀ, ꯑꯉꯥꯡꯒꯤ ꯂꯥꯏꯔꯤꯛ ꯕꯣꯏ ꯀꯣꯂꯣꯝ ꯀꯔꯤ ꯀꯔꯥ ꯑꯗꯨꯝꯕꯁꯨ ꯂꯩꯔꯦ, ꯃꯥꯒꯤ ꯄꯦꯟꯁꯤꯜ ꯕꯣꯛꯁꯀꯨꯝꯕ ꯀꯩꯒꯨꯝꯕ ꯑꯗꯨꯝꯕ ꯃꯌꯥꯝꯗꯣ ꯇꯧꯔꯒ ꯏꯁꯝ ꯁꯝꯅ ꯁꯨꯃꯥꯏꯅ ꯑꯗꯨꯝ ꯂꯣꯏꯁꯜꯂꯦꯀꯣ꯫ ꯍꯥꯏꯗꯤ ꯀꯩꯅꯣ ꯇꯧꯔꯒ, ꯀꯩꯅꯣꯁꯦꯀꯣ, ꯑꯩꯈꯣꯏꯒꯤ ꯄꯟꯆꯝꯅꯤ ꯅꯨꯃꯤꯠꯀꯤ ꯑꯩꯈꯣꯏꯅ ꯇꯧꯕ ꯌꯥꯕꯁꯦ ꯍꯌꯦꯡꯒꯤꯀꯣ, ꯑꯗꯨꯝ ꯍꯌꯦꯡ ꯑꯗꯨꯝ ꯑꯌꯨꯛꯇ ꯑꯗꯨꯝ ꯇꯧꯕꯤꯔꯣ, 12 ꯃꯃꯥꯡꯒꯨꯝꯕ ꯀꯩꯒꯨꯝꯕꯗꯀꯣ꯫ ꯑꯗꯣ ꯁꯤꯗ ꯂꯩꯔꯦꯀꯣ꯫ ꯑꯗꯣ ꯃꯌꯥꯝꯁꯨ ꯐꯖꯅ ꯈꯣꯏꯔꯝꯕꯤꯔꯣ, ꯑꯗꯨꯒ ꯑꯐꯕꯁꯨ ꯑꯣꯏꯔꯁꯅꯨꯀꯣ꯫ ꯑꯗꯣ ꯁꯤꯗ ꯂꯩꯔꯦ ꯑꯩꯈꯣꯏꯒꯤ ꯉꯁꯤꯒꯤ ꯀꯩꯅꯣꯁꯦꯀꯣ, ꯍꯌꯦꯡ ꯇꯧꯒꯗꯕ ꯍꯥꯏꯔꯁꯦ ꯃꯌꯥꯝ꯫ Thank you.